ꯀꯣꯟꯁꯥ ꯄꯦꯡꯁꯥ ꯌꯦ ꯇꯨꯝꯀꯣ? ꯌꯦꯁ, ꯍꯥꯏꯔꯣ, ꯍꯥꯏꯔꯣ꯫ ꯅꯨꯄꯤꯒꯤꯁꯤꯗ ꯀꯩꯅꯣ ꯑꯩꯈꯣꯏꯅ ꯆꯪꯉꯛꯏꯁꯦ? ꯐꯖꯗ꯭ꯔꯦꯍꯦ ꯚꯥꯏ ꯁꯤꯗꯤ꯫ ꯐꯣꯇꯣ ꯀꯨꯝꯂꯛꯂꯣ, ꯌꯩꯔꯛꯂꯣ, ꯅꯨꯡꯁꯤꯔꯕ ꯂꯩꯅꯝꯗꯣ꯫ ꯌꯥ, ꯌꯥ, ꯌꯥ ꯇꯧꯔꯨꯒꯦꯀꯣ ꯃꯌꯥꯝ꯫ ꯍꯣꯏ, ꯅꯪ ꯈꯣꯡꯒ꯭ꯔꯥꯎ ꯁꯦꯒꯥꯏꯔꯤꯗꯣ ꯁꯤ ꯇꯩꯖꯜꯂꯛꯀꯦꯔꯣ? ꯃꯤꯅꯥꯏ ꯃꯥꯟꯕ꯫ ꯑꯍꯥꯟꯕ ꯑꯃ ꯌꯦꯡꯒꯦ, ꯐꯥꯛꯇꯣꯛꯑꯣ ꯈ꯭ꯔꯥꯡꯗꯣ꯫ ꯃꯌꯥꯝ ꯅꯨꯡꯉꯥꯏꯔꯤꯕꯣ? ꯃꯌꯥꯝ ꯅꯨꯡꯉꯥꯏꯔꯝꯒꯅꯤ ꯈꯜꯂꯦ, ꯑꯩꯁꯨ ꯌꯥꯝ ꯅꯨꯡꯉꯥꯏ ꯂꯩꯔꯦ ꯍꯥꯏꯇꯥꯔꯦ꯫ ꯃꯌꯥꯝ ꯉꯁꯤꯁꯦ ꯕꯦꯡꯒ꯭ꯂꯣꯔꯒꯤ ꯒꯝꯖꯥ ꯃꯣꯜꯗ ꯁꯣꯄꯤꯡ ꯇꯧꯕ ꯆꯠꯂꯨꯒꯦ꯫ ꯂꯩꯕ ꯂꯩꯗꯕꯗꯤ ꯈꯪꯗꯦ꯫ ꯃꯌꯥꯝ ꯚꯤꯗꯤꯑꯣ ꯗꯥꯎꯟꯂꯣꯗ ꯇꯧꯔꯁꯦ꯫ ꯑꯣꯀꯦ, let's GO. ꯚꯥꯏ, ꯒꯥꯔꯤꯗ ꯑꯃꯨꯛ ꯆꯠꯂꯦ ꯑꯩꯈꯣꯏꯁꯦ ꯒꯔꯨꯗꯥ ꯃꯣꯜꯗ ꯁꯣꯄꯤꯡ ꯇꯧꯔꯨꯒꯦ꯫ ꯑꯩꯈꯣꯏ ꯏꯃꯥꯟꯅꯕ ꯁꯛꯂꯦ ꯃꯨꯁꯇꯥꯛꯅꯦ, ꯑꯩꯒꯥꯅꯦ, ꯑꯗꯨꯗꯒꯤ ꯅꯋꯥꯁꯤꯞꯅꯦ꯫ ꯚꯩꯌꯥ, ꯁꯣꯡ ꯁꯣꯡ ꯑꯣꯟ ꯀꯔꯣ꯫ सॉन्ग नहीं चाह रहा हूँ मैं। भैया का गाड़ी खराब है भैया। तुम लोग बात करते हैं ना बस। ꯆꯥꯛ ꯆꯥꯔꯕꯣ ꯚꯩꯌꯥ? ꯆꯥꯛ ꯆꯥꯔꯕꯣ? ꯅꯪꯒꯤ ꯑꯗꯨꯒꯤ ꯃꯃꯤꯅꯣꯛꯇꯨꯗꯅꯤ ꯑꯩꯅ꯫ ꯀꯅꯦꯛ ꯇꯧꯔꯣꯏꯌꯦ꯫ ꯀꯅꯦꯛ ꯀꯔꯦ ꯚꯩꯌꯥ꯫ ꯀꯅꯦꯛ ꯇꯧꯔꯣ꯫ ꯍꯧꯖꯤꯛ ꯃꯥꯔꯣ ꯅ ꯚꯥꯏ꯫ ꯀꯩꯅꯣꯝꯃ ꯇꯧꯏꯗ꯫ ꯕ꯭ꯂꯨꯇꯨꯠ ꯀꯟꯅ ꯁꯦꯝꯃꯤ꯫ ꯁꯤ ꯚꯩꯌꯥꯁꯤꯡ ꯑꯩ ꯁꯦꯝꯗꯣꯛꯀꯦ ꯃꯁꯥ꯫ ꯁꯣꯔꯨꯝꯁꯤꯗ ꯑꯃ ꯊꯧꯗꯣꯛꯑ ꯆꯠꯈ꯭ꯔꯁꯦ ꯍꯥꯏꯔꯣ? ꯐꯖꯩ꯫ अब घूमने के लिए आए, इधर ही काम करता है। ꯏꯁꯩ ꯂꯩꯈꯠꯂꯣ, ꯏꯁꯩ ꯂꯩꯈꯠꯂꯣ꯫ ये फुटबॉलर है, फुटबॉल खेलने के लिए आया है। International player. ꯃꯤꯅꯥꯏ ꯃꯥꯟꯕ꯫ ꯁꯤ ꯁꯣꯡꯁꯤ ꯇꯥꯈ꯭ꯔꯕ ꯚꯩꯌꯥ ꯄꯪꯕ? ꯄꯪꯉꯣ ꯍꯣꯏ ꯅꯥꯕ꯫ मजे ले लो भाई, बाहर की मजे ले लो। घूमने आया था। ꯆꯝꯐꯨꯠ ꯀꯣꯏꯔꯝꯗꯥꯏꯗ ꯅꯨꯡꯁꯤꯕꯒꯨꯝ꯫ ꯄꯋꯥꯔꯁꯨ ꯄꯥꯏꯈꯠꯂꯛꯑꯕꯅꯤꯅ ꯋꯥꯁꯤ ꯀꯟꯅ ꯍꯥꯏꯕꯗꯨ ꯇꯜꯂꯛꯑꯦꯅꯦ꯫ ꯄ꯭ꯔꯦꯡꯛ ꯇꯧꯍꯧꯔꯣꯏꯗ꯫ कौन सा प्रैंक चाहिए तुमको? हाँ दोस्त, क्या, कौन सा प्रैंक? लड़की के और लड़की के I love you. तो करो ना। दूसरे से क्या बात है? आप करो ना, खुद करो ना भाई। ꯚꯌꯥꯒꯤ ꯈꯜꯂꯒ ꯍꯤꯟꯗꯤ ꯁꯣꯡ ꯑꯣꯏꯅ ꯑꯃꯨꯛ ꯇꯧꯔꯦ꯫ हाँ, म्यूजिक तो अच्छा है ना भाई। ꯉꯥꯏꯍꯥꯛ ꯕꯣꯜ ꯌꯦꯡꯉꯨꯈꯤꯒꯦ ꯁ꯭ꯇꯦꯗꯤꯌꯝꯗ, ꯑꯗꯨꯒ ꯂꯣꯏꯔꯒ ꯗꯤꯖꯦ ꯀꯔꯃꯗ ꯑꯃꯨꯛ ꯌꯥ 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 ꯇꯧꯔꯨꯒꯦꯀꯣ ꯃꯌꯥꯝ꯫ ꯀꯩꯅꯣ ꯑꯩꯈꯣꯏ ꯄꯥꯎꯅ ꯑꯩꯁꯦ ꯑꯁꯨꯝ ꯊꯥꯖꯗ꯭ꯔꯤꯁꯦ? ꯁꯨꯄꯔꯒꯤ ꯕꯣꯜ ꯂꯩꯕꯅꯦꯕ ꯉꯁꯤꯁꯦ, ꯀꯦ ꯁ꯭ꯇꯥꯔꯒ ꯀꯅꯥꯅꯣꯝꯒ ꯂꯩꯕꯅꯦ, ꯑꯗꯨ ꯌꯦꯡꯉꯨꯈꯤꯒꯦ ꯕꯣꯜ ꯉꯥꯏꯍꯥꯛꯇꯪ꯫ ꯑꯩꯈꯣꯏꯗꯤ ꯕꯣꯜꯒꯤ ꯃꯤꯅꯦꯅ꯫ ꯅꯨꯡꯁꯤꯅ ꯅꯤꯡꯈꯥꯏꯗꯨꯅ ꯃꯥꯡꯈ꯭ꯔꯕ, ꯆꯠꯃꯤꯟꯅꯁꯤ ꯂꯥꯏꯔꯝꯂꯦꯟꯗ꯫ ꯈꯨꯠꯀꯤꯗꯣ ꯁꯅꯥꯅꯤ꯫ ꯑꯩ ꯀꯔꯤ ꯇꯧꯔꯤꯅꯣ? ꯃꯣꯏꯗꯤ ꯇꯧꯃꯤꯟꯅꯁꯦ ꯈꯔ ꯍꯥꯏꯌꯦ꯫ ꯑꯩ ꯃꯤ ꯑꯃꯗ ꯌꯦꯁ! ꯁꯥꯏꯔꯣ, ꯁꯥꯏꯔꯣ! ꯚꯤꯗꯤꯑꯣ ꯅꯨꯡꯉꯥꯏ ꯂꯣꯏꯔꯦ, ꯁꯥꯏꯔꯣ! ꯂꯣꯏ ꯌꯦꯡꯉꯣ, ꯂꯥꯛꯑꯕ ꯃꯌꯥꯝꯒ ꯂꯣꯏ ꯌꯦꯡꯉꯨꯀꯣ꯫ ꯌꯦꯡꯗꯣꯔꯕ? ꯌꯦꯡꯉꯣꯍꯦ! ꯐꯖꯩꯍꯦ! ꯁꯤꯅꯤ MG road ꯍꯥꯏꯗꯣ, ꯃꯅꯤꯄꯨꯔ ꯃꯆꯥꯗ ꯑꯁꯤ ꯈꯪꯉꯣ꯫ ꯅꯪꯅ ꯍꯥꯏꯕ ꯈꯨꯗꯤꯡꯃꯛꯇ ꯅꯪꯒꯤ ꯇꯥꯇꯣꯟꯅ ꯏꯟꯗꯕ ꯀꯔꯤ ꯂꯩ? ꯐꯖꯩ! ꯇꯥꯕ꯭ꯔꯥ? ꯍꯜꯂꯣ꯫ ꯂꯩꯅꯤꯡꯕꯗꯤ ꯃꯌꯥꯝ, ꯄꯩꯁꯥꯒꯤ, पैसा नहीं है, पैसा नहीं है मेरे पास। MG road ꯍꯥꯏꯗꯣ ꯁꯤꯅꯦ ꯃꯌꯥꯝ꯫ ꯈꯪꯕꯕꯨꯗꯤ ꯃꯌꯥꯝ ꯌꯥꯎꯔꯝꯒꯅꯤ, ꯑꯩꯅ ꯍꯩꯄꯥ ꯁꯥꯕꯩ ꯅꯠꯇꯕ, ꯁꯨꯝ ꯚꯤꯗꯤꯑꯣꯁꯨ ꯅꯨꯡꯉꯥꯏꯅꯕ ꯍꯥꯏꯕꯅꯤꯗ꯫ ꯁꯛꯍꯦꯟꯕꯤ ꯅꯤꯡꯊꯤꯕꯤ ꯆꯪꯈꯣꯟꯕꯤ ꯐꯖꯕꯤ ꯄꯟꯊꯧꯒꯤ ꯃꯃꯧ ꯑꯣꯏꯕꯗ ꯆꯣꯞꯂꯣꯏꯗꯕꯤ꯫ ꯑꯩꯈꯣꯏ ꯁꯥꯏꯒꯤ ꯂꯩꯕꯤꯈꯤ꯫ ꯌꯦꯁ, ꯈꯟꯁꯤꯔꯣ? 500 3 ꯈꯟꯁꯤꯔꯣ? 500 ꯐꯖꯩ꯫ ꯑꯗꯨꯅ ꯇꯣꯉꯥꯜꯂꯝꯒꯅꯤ꯫ ये कितना? ꯁꯤ ꯐꯖꯩ꯫ 503, 502꯫ ꯐꯖꯩꯌꯦ꯫ ꯄꯥꯝꯗꯕꯗ ꯂꯥꯛꯑꯣ, ꯇꯣꯛꯑꯁꯤ꯫ ꯁꯤ ꯐꯖꯅꯤꯌꯦ꯫ ꯄꯥꯝꯗ꯭ꯔꯦ, ꯇꯧꯁꯟꯅ ꯌꯦꯡꯁꯟꯅꯔꯝꯃꯤꯁꯤꯕꯣ꯫ ꯌꯥꯔꯦ, ꯌꯥꯔꯦ, ꯈꯪꯉꯦꯀꯣ ꯅꯣꯏ꯫ ओ भाई, मारो मुझे, मारो, मारो मुझे, मारो। ꯍꯣꯏ, ꯅꯪ ꯈꯣꯡꯒ꯭ꯔꯥꯎ ꯁꯦꯒꯥꯏꯔꯤꯗꯣ ꯁꯤ ꯇꯩꯖꯜꯂꯛꯀꯦꯔꯣ? ꯂꯋꯥꯏ ꯃꯆꯥ꯫ ꯅꯥꯁꯔꯦꯞ꯫ ꯑꯍꯥꯟꯕ ꯑꯃ ꯌꯦꯡꯒꯦ꯫ ꯐꯥꯛꯇꯣꯛꯑꯣ ꯈ꯭ꯔꯥꯡꯗꯣ꯫ ꯑꯣ, ꯌꯥꯔꯦ꯫ ꯆꯥꯎꯔꯦ꯫ ꯇꯣ, ꯃꯤꯗꯤ ꯎꯕ꯭ꯔꯣ? ꯏꯃꯩ꯫ Yes, bro. Yes. Wow, what a kick, bro. ꯅꯣꯏ ꯃꯥꯡꯈ꯭ꯔꯦ ꯊꯤꯔꯒ ꯁꯤꯗ ꯑꯇꯥꯡꯕ ꯘꯔꯤ ꯑꯃ ꯂꯧꯔ ꯂꯩꯔꯝꯕ ꯋꯥꯅꯤ꯫ ꯄꯨꯔꯥ ꯕꯦꯔꯥꯏ ꯃꯤꯅꯤ ꯅꯥꯕ꯫ 1200꯫ 1200꯫ 1200꯫ ꯂꯧꯔꯣ ꯚꯥꯏ, ꯂꯧꯔꯣ, ꯑꯍꯣꯡꯕ ꯃꯃꯜꯗ ꯊꯥꯖꯔꯦ, ꯂꯧꯕꯤꯌꯣ꯫ ꯍꯤꯗꯤ ꯂꯣꯟꯕ ꯍꯩꯇ꯭ꯔꯤꯕ꯫ ꯐꯖꯩꯌꯦ, ꯃꯨꯔꯁꯨ ꯂꯪꯉꯦ ꯅꯥꯕ꯫ ꯅꯪꯒꯤ ꯃꯤꯠꯆꯤ ꯈꯠꯂꯛꯀꯅꯨ, ꯋꯥꯈꯜ ꯏꯔꯥꯡ ꯂꯥꯡꯉꯤꯅꯦ꯫ ꯅꯪꯒꯤ ꯃꯤꯠ ꯃꯌꯥꯝ, ꯑꯩꯈꯣꯏ ꯆꯦꯅꯦꯜ ꯑꯁꯦ ꯀꯔꯤ ꯍꯥꯏꯗꯣꯔꯤꯕ? ꯆꯦꯅꯦꯜꯅꯤ꯫ ꯐꯖꯔꯦ ꯅꯃꯥꯏ ꯃꯠ꯫ ꯇꯧꯔꯣ ꯕꯌꯥ꯫ ꯏꯪꯒꯦ, ꯀꯔꯝꯕꯅꯣ? ꯌꯦꯁ, ꯄꯤꯒꯦꯅꯦ꯫ ꯄꯩꯁꯥ ꯂꯩꯔꯦꯝꯕꯅꯤꯅꯦ ꯁꯤ ꯚꯥꯏ, ꯅꯪꯅ ꯀꯩꯅꯣ ꯈꯜꯂꯒꯦ? ꯑꯁꯇꯛꯐꯤꯔꯨꯜꯂꯥꯍ꯫ ꯄꯤꯒꯦ, ꯄꯤꯒꯦ, ꯅꯪ ꯀꯩꯝ ꯈꯜꯂꯨꯅꯨ꯫ ꯁꯦ ꯚꯥꯏ, ꯂꯧꯔꯣ, 150꯫ ꯌꯦꯁ, ꯂꯧꯔꯕ? ꯎꯞꯁꯜꯂꯣ ꯚꯥꯏ ꯑꯝꯇ꯫ ꯌꯦꯁ, ꯌꯦꯁ, ꯑꯟꯕꯣꯛꯁꯤꯡ꯫ ꯐꯖꯩꯍꯦ ꯚꯥꯏ꯫ ꯁꯦ, ꯑꯪꯀꯜ ꯅ꯭ꯌꯨ ꯂꯨꯛꯁ꯫ ꯁꯦ, 2020, 25 ꯁꯤꯗꯤ ꯊꯤꯟ ꯃꯩ ꯇꯥꯔꯦꯍꯦ ꯚꯥꯏꯒꯤ ꯁ꯭ꯄꯦꯛꯁꯤꯅ, ꯋꯥꯎ꯫ ꯂꯩꯔꯝꯃꯤ ꯑꯩꯒꯤꯁꯨ ꯃꯇꯝ ꯑꯃꯗ ꯊꯋꯥꯏ꯫ ꯐꯖꯩꯍꯦ꯫ ꯑꯝꯇ ꯀꯛꯄꯤꯌꯣ꯫ ꯚꯥꯏ, ꯀꯩꯅꯣ ꯅꯪ ꯂꯨꯛꯁꯤꯗꯤ? ꯍꯥꯟꯅꯒ ꯃꯥꯟꯅꯔꯝꯗ꯭ꯔꯦꯅꯦ꯫ ꯍꯥ? ꯍꯥꯟꯅ ꯚꯤꯗꯤꯑꯣꯗ ꯀꯨꯏꯅ ꯎꯔꯨꯗꯕꯩ ꯃꯥꯜꯂꯦ, ꯆꯨꯝꯕ꯭ꯔꯥ? ꯍꯩꯖꯟꯅꯁꯦ ꯏꯕꯦꯝꯃ꯫ ꯇꯥꯕ꯭ꯔꯣ? ꯀꯨꯏꯅ ꯎꯔꯨꯗꯕꯩꯔꯣ ꯀꯩꯅꯣ, ꯅꯪ ꯃꯑꯣꯡ ꯑꯃ ꯇꯥꯊꯣꯔꯝꯗ꯭ꯔꯦꯕ꯫ ꯃꯨꯔꯝꯃꯤꯁꯤꯔꯣ? ꯀꯨꯏꯅ ꯎꯔꯨꯗꯕꯩ꯫ ꯑꯩꯁꯨ ꯃꯨꯔꯦ, ꯑꯩ ꯀꯦꯃꯦꯔꯥꯅ ꯃꯥꯜꯂꯦ ꯃꯨꯔꯤꯁꯦ꯫ ꯐꯖꯕꯗꯤ ꯑꯩꯈꯣꯏꯅꯤ ꯍꯥꯟꯅ ꯐꯖꯔꯒ ꯍꯧꯔꯛꯈꯤꯃꯤꯗ꯫ अभी मज़ा आएगा ना। ꯑꯩꯈꯣꯏ ꯃꯅꯤꯄꯨꯔꯒꯤ ꯋꯦꯗꯔꯒ ꯕꯦꯡꯒ꯭ꯂꯣꯔꯒꯤ ꯋꯦꯗꯔꯒ ꯌꯥꯝ ꯊꯤꯅ ꯈꯦꯠꯅꯔꯦ ꯃꯌꯥꯝ꯫ ꯁꯤ ꯑꯣꯏꯗꯤ, ꯑꯣ꯫ ꯌꯥꯗ꯭ꯔꯦꯍꯦ꯫ ꯁꯤꯗꯤ ꯌꯥꯝ ꯊꯤꯅ ꯏꯪꯉꯦ, ꯕ꯭ꯔꯗꯔꯁ꯫ ꯑꯁꯦꯡꯕꯃꯛꯀꯤ ꯑꯣꯏꯅ ꯌꯥꯝ ꯏꯪꯉꯦ꯫ ꯏꯪꯅ ꯅꯠꯇꯦ, ꯏꯪꯕ ꯅꯠꯇꯦ, ꯁꯣꯏꯔꯦ ꯑꯩꯅ꯫ ꯑꯩꯅ ꯍꯥꯏꯁꯦ ꯁꯣꯏꯔꯦꯕ ꯀꯣ꯫ ꯁꯥꯏꯌꯦꯕ꯫ ꯕꯦꯡꯒ꯭ꯂꯣꯔꯗꯅ ꯌꯥꯝ ꯊꯤꯅ ꯁꯥꯔ ꯂꯩꯔꯝꯃꯦ꯫ ꯃꯅꯤꯄꯨꯔꯗꯗꯤ ꯍꯧꯖꯤꯛꯁꯤ ꯌꯥꯝ ꯏꯪꯉꯦꯕ, ꯑꯗꯣ ꯁꯤꯗꯗꯤ ꯌꯥꯝ ꯁꯥꯏꯌꯦꯕ꯫ ꯅꯠꯇ꯭ꯔꯣ, ꯕꯤꯍꯥꯔꯤ? ꯆꯥ ꯊꯛꯄ ꯆꯪꯉꯨꯈꯤꯒꯦ꯫ ꯁꯤ ꯃꯣꯏ ꯁꯃꯣꯁꯥꯒꯁꯦ ꯍꯥꯎꯗꯧ ꯃꯥꯟꯗ꯭ꯔꯣ? ꯍꯥꯎꯗꯧ ꯃꯥꯜꯂꯦꯕ꯫ ꯂꯥꯏꯔ ꯃꯆꯥꯅꯤꯅ ꯆꯥꯏꯗ ꯑꯣꯏꯅ ꯇꯧꯔꯒꯦ꯫ ꯁꯤꯗꯗꯤ ꯀꯌꯥꯝ ꯚꯦꯂꯨ ꯂꯩꯈ꯭ꯔꯕ ꯌꯦꯡꯉꯣ꯫ ꯑꯩꯈꯣꯏ ꯃꯅꯤꯄꯨꯔꯗꯗꯤ ꯍꯧꯖꯤꯛ ꯆꯥꯟꯗꯤ ꯆꯠꯅꯗ꯭ꯔꯦ꯫ ꯁꯤꯗꯗꯤ ꯌꯦꯡꯉꯣ, ꯍꯧꯖꯤꯛ ꯆꯥ ꯊꯛꯎꯔꯦ, ꯑꯔꯦꯝꯕꯗꯣ ꯍꯜꯂꯛꯏꯁꯦ ꯂꯨꯄꯥ 200 ꯄꯤꯁꯤꯟꯈ꯭ꯔꯒ꯫ ꯌꯥꯝ ꯆꯥꯎꯈꯠꯂꯦ ꯑꯁꯦꯡꯕ꯫ MG road ꯐꯖꯗ꯭ꯔꯥ? ꯅꯥꯏꯠꯀꯤ ꯚ꯭ꯌꯨꯁꯤꯗꯗꯤ꯫ ꯉꯁꯥꯏꯒꯤꯗꯨꯅ ꯅꯨꯡꯊꯤꯟꯒꯤꯅꯦꯕꯀꯣ, ꯍꯧꯖꯤꯛꯅ ꯅꯥꯏꯠꯀꯤ ꯚ꯭ꯌꯨꯁꯤ꯫ ꯒꯥꯔꯤ ꯑꯃ ꯂꯧꯔꯦ, 550 ꯀꯥꯏꯔꯦ, ꯑꯗꯨꯒ ꯂꯥꯁ 350ꯗ ꯌꯥꯔꯦ, ꯑꯩꯈꯣꯏꯅ 300 ꯄꯤꯔꯒꯦꯅ ꯍꯥꯏ꯫ 8 o'clock ꯀ? ꯄꯨꯡ ꯀꯌꯥ ꯇꯥꯕ ꯑꯝꯇ ꯌꯦꯡꯉꯨꯅꯦ꯫ ꯒꯥꯔꯤꯕꯨꯗꯤ ꯐꯖ ꯐꯖꯕ ꯌꯥꯎꯋꯦ꯫ ꯑꯩꯅ ꯁꯤ ꯂꯧꯔꯒꯦ ꯍꯥꯏꯕꯅꯦꯕ, 2500 ꯄꯤꯔꯒꯦ ꯍꯥꯏꯕ ꯌꯥꯗꯦ, ꯑꯗꯨꯗꯤ ꯂꯧꯔꯣꯏ꯫ लो, यस। डेट भी सेट कर दिया। Okay, okay. Change हो तो दे दो। चेंज नहीं है। ऑनलाइन कर दो। ऑनलाइन तो नहीं है। हाँ, ऑनलाइन, ऑनलाइन खत्म है, खत्म है, ऑनलाइन खत्म है। ऑनलाइन खत्म है। हाँ। 200 रुपये। ꯐꯖꯔꯦ ꯀꯩꯅꯣ, ꯅꯥꯏꯠꯀꯤ ꯚ꯭ꯌꯨꯁꯤꯗꯤ꯫ ꯐꯣꯟ ꯑꯝꯇ ꯂꯧꯒꯦ ꯂꯥꯛꯄꯅꯦ, ꯁꯦꯀꯦꯟ ꯍꯦꯟ ꯑꯗꯣ ꯍꯪꯉꯤ ꯀꯟꯅ꯫ ꯁꯤ ꯐꯨꯔꯤꯠꯁꯤꯁꯨ ꯂꯧꯒꯦ꯫ ꯑꯣꯏ, ꯁꯤ ꯐꯨꯔꯤꯠ ꯐꯖꯕ ꯑꯝꯇ ꯌꯦꯡꯈꯤꯁꯦ꯫ ꯑꯥꯏꯐꯣꯟ ꯁꯦꯀꯦꯟ ꯍꯦꯟ ꯑꯝꯇ ꯂꯧꯒꯦꯅ ꯇꯧꯕꯅꯦ, ꯑꯗꯣ ꯑꯩ 14 ꯄ꯭ꯂꯁꯁꯦ 15 ꯑꯣꯟꯊꯣꯛꯀꯦ ꯇꯧꯕꯅꯦꯕ, ꯑꯦꯛꯁꯆꯦꯟꯖ ꯇꯧꯒꯦꯅ ꯇꯧꯕꯅꯦꯕ꯫ चलो भाई। ꯀꯣꯚꯔ ꯑꯣꯏꯅ ꯂꯧꯔꯦ꯫ ꯂꯥꯁꯇ ꯀꯣꯚꯔ ꯑꯣꯏꯅ ꯇꯥꯔꯦ꯫ ꯑꯩ ꯀꯣꯚꯔꯁꯤ ꯃꯜꯂꯦ, ꯑꯗꯨꯅ ꯑꯍꯟꯕꯁꯦ ꯑꯣꯏꯅ ꯁꯤꯜꯂꯦ꯫ ꯕꯦꯡꯒ꯭ꯂꯣꯔꯒꯤ ꯃꯁꯥꯂꯥ ꯂꯩꯔꯦ꯫ ꯑꯥꯏꯐꯣꯟ ꯁꯦꯀꯦꯟ ꯍꯦꯟꯁꯨ ꯂꯩꯔꯦ, ꯀꯣꯚꯔ ꯀꯔꯤ ꯂꯣꯏꯅ ꯐꯖ ꯐꯖꯕ, ꯌꯥꯝ ꯐꯖ ꯐꯖꯕ ꯌꯣꯜꯂꯦ꯫ ꯁꯤꯗꯤ ꯑꯩꯈꯣꯏ ꯂꯧꯕ ꯌꯥꯔꯔꯣꯏꯗ꯫ Yes, yes, bro. ꯐꯖꯔꯦꯍꯦ ꯏꯕꯦꯝꯃ꯫ ꯁꯤꯗꯤ ꯑꯩꯈꯣꯏ ꯂꯧꯕ ꯌꯥꯕ ꯐꯤ ꯑꯝꯇ ꯌꯥꯎꯔꯝꯗ꯭ꯔꯦꯅꯦ꯫ ꯐꯖꯕꯤꯅꯤ꯫ ꯅꯨꯄꯤꯒꯤꯁꯤꯗ ꯀꯩꯅꯣ ꯑꯩꯈꯣꯏꯅ ꯆꯪꯉꯛꯏꯁꯦ? ꯐꯖꯗ꯭ꯔꯦꯍꯦ ꯚꯥꯏ ꯁꯤꯗꯤ꯫ ꯅꯠꯇꯦ, ꯐꯖꯅꯤꯌꯦ꯫ ꯁꯤ ꯅꯠꯇꯦ, ꯁꯤ ꯐꯖꯅꯤ ꯚꯥꯏ꯫ ꯁꯤ ꯈꯨꯗꯣꯟꯁꯤ ꯈꯤꯇꯪ ꯂꯧꯔꯝꯃꯗꯤꯀꯣ꯫ ꯐꯖꯗ꯭ꯔꯥ ꯃꯤꯗꯤ? ꯃꯤꯗꯤ ꯀꯣꯟꯅ ꯂꯥꯛꯄꯋꯣ ꯀꯩꯗꯧꯕꯋꯣ ꯒ꯭ꯌꯥꯟ ꯇꯥꯗ꯭ꯔꯦꯍꯦ, ꯕ꯭ꯔꯗꯔꯁ꯫ ꯎꯔꯕ ꯃꯤꯗꯤ ꯐꯖ ꯐꯖꯅ꯫ ꯑꯩꯈꯣꯏꯒꯤꯗꯤ ꯑꯦꯁ ꯅꯪꯅ ꯌꯥꯕꯤꯗꯗꯅ ꯑꯩ ꯃꯩꯆꯥꯛ ꯑꯣꯏꯔꯦꯀꯣ꯫ ꯂꯩꯔꯝꯃꯤ ꯑꯩꯒꯤꯁꯨ ꯃꯇꯝ ꯑꯃꯗ ꯊꯋꯥꯏꯗꯒꯤꯁꯨ ꯍꯦꯜꯂꯕꯤ꯫ भैया। ये कितना है भैया? एक प्लेट। एक प्लेट की। 50। तीन प्लेट दे दो भैया। सॉल्ट? हाँ। ꯍꯥꯎꯕ꯭ꯔꯥ ꯌꯦꯡꯉꯁꯤꯅꯦ꯫ ꯍꯥꯎꯗꯤ ꯍꯥꯎꯅꯤꯗ꯫ ꯚꯩꯌꯥꯒꯤ ꯃꯍꯥꯎ ꯑꯃꯨꯛ ꯇꯪꯉꯒꯦ꯫ Thank you, bro. ꯆꯥꯎ ꯍꯦ꯫ ꯐꯖꯩ꯫ ꯆꯥꯔꯣ ꯍꯦ ꯅꯥꯕ꯫ ꯒꯔꯨꯗꯥ ꯃꯣꯜ꯫ ꯀꯩ ꯀꯩ ꯂꯧꯈꯤꯁꯦ ꯍꯥꯏꯅꯣ? ꯒꯥꯔꯤ ꯂꯧꯈꯤꯁꯤꯔꯣ? ꯒꯥꯔꯤ ꯌꯣꯟꯗ꯭ꯔꯣ? ꯍꯥ? ꯀꯔꯤꯒꯤ ꯀꯩꯔꯥꯎꯔꯖꯦꯅ ꯁꯤꯖꯤꯟꯅꯕ ꯖꯦꯀꯦꯠꯇꯣ? ꯑꯗꯣꯝꯇ ꯂꯧꯕꯤꯌꯨ꯫ ꯀꯔꯤ? ꯀꯩꯔꯥꯎꯔꯖꯦꯅ ꯁꯤꯖꯤꯟꯅꯕ ꯖꯦꯀꯦꯠꯇꯣ꯫ ꯐꯖꯩ꯫ ꯀꯔꯤꯕ ꯍꯧꯖꯤꯛꯀꯤꯗꯣ? ꯑꯩ ꯅꯨꯄꯤꯒ ꯑꯗꯨꯝꯕ ꯌꯥꯝ ꯊꯦꯡꯅꯔꯗꯤ ꯀꯌꯥꯝ ꯅꯨꯡꯉꯥꯏꯅꯤ꯫ ꯐꯖꯩ꯫ ꯑꯩꯈꯣꯏꯁꯨ ꯈꯜꯂꯨꯗ ꯂꯩꯇꯕ ꯑꯩꯈꯣꯏꯒꯤꯁꯨ꯫ ꯂꯩꯒꯗꯕ ꯑꯩꯈꯣꯏꯗꯤ ꯀꯃꯥꯏꯅ ꯇꯧꯕ? ꯑꯗꯨꯅꯦ ꯍꯥꯏꯁꯦ, ꯑꯁ, ꯅꯪ ꯈꯛ ꯂꯩꯔꯒ ꯑꯗꯨꯃꯥꯏꯅ ꯍꯥꯏꯔꯗꯤ꯫ ꯇ꯭ꯔꯣꯂꯤ ꯑꯁꯦꯡꯕ ꯑꯃ ꯂꯧꯒꯗꯕꯅꯤ꯫ ꯁꯦ, ꯑꯃ ꯌꯦꯡꯁꯤꯔꯣ? ꯁꯤꯗꯤ ꯅꯨꯄꯤ ꯉꯥꯛꯇ ꯉꯥꯏꯔꯦ꯫ ꯏꯇꯨꯒꯤ ꯑꯃ ꯂꯧꯕꯤꯁꯤꯔ ꯈꯪꯗꯦ, ꯑꯩꯈꯣꯏꯒꯤ ꯑꯦꯁꯀꯤ꯫ ꯃꯉꯥꯁꯨꯕ ꯁꯤꯅ 5 ꯐ꯭ꯂꯣꯔ꯫ ꯐꯖꯔꯦ, ꯐꯖꯔꯦ꯫ ꯒꯔꯨꯗꯥ ꯃꯣꯜꯒꯤꯁꯤꯅ ꯁꯥꯟꯅꯐꯝ ꯑꯣꯏꯗꯣꯏꯅꯦꯕ꯫ ꯑꯍꯟꯒꯤ ꯑꯉꯥꯡꯒꯤ ꯂꯣꯏ ꯁꯨꯔꯦ꯫ ꯌꯥꯝ ꯅꯨꯡꯉꯥꯏ ꯅꯨꯡꯉꯥꯏꯕ ꯒꯦꯝ ꯌꯥꯝ ꯂꯩꯌꯦ ꯃꯐꯝꯁꯤꯗ꯫ ꯁꯥꯟꯅꯕ ꯑꯗꯨꯝ ꯌꯥꯔꯅꯤ꯫ ꯕꯦꯡꯒ꯭ꯂꯣꯔꯗ ꯂꯥꯛꯑꯗꯤ ꯒꯔꯨꯗꯥ ꯃꯣꯜꯗ ꯂꯥꯛꯄꯤꯔꯣ, ꯁꯣꯞꯄꯤꯡꯁꯨ ꯇꯧꯕꯤꯔꯣ, ꯑꯗꯨꯒ ꯆꯥꯅ ꯊꯛꯅꯕ ꯄꯥꯔꯇꯤ ꯇꯧꯅꯕ ꯂꯣꯏ ꯂꯩꯔꯦꯀꯣ꯫ ꯁꯤꯗꯅ ꯑꯩꯈꯣꯏ ꯐꯦꯃꯤꯂꯤ ꯀꯩꯀꯥ ꯂꯣꯏꯅ ꯄꯨꯟꯐꯝ ꯂꯩꯔꯦ, ꯁꯥꯟꯅꯐꯝ ꯂꯩꯔꯦ꯫ ꯁꯤꯗꯨꯒ ꯕꯥꯔꯗꯦ ꯀꯩꯀꯩ ꯄꯥꯡꯊꯣꯛꯅꯤꯡꯉꯁꯨ ꯁꯤꯗ ꯕꯥꯔꯗꯦ ꯀꯩ ꯄꯥꯡꯊꯣꯛꯄ ꯂꯣꯏ ꯌꯥꯏꯑꯕ꯫ ꯁꯤ ꯕꯥꯔꯗꯦ ꯀꯩ ꯂꯣꯏ ꯄꯥꯡꯊꯣꯛꯐꯝꯅꯦꯕ ꯁꯤꯅꯀꯣ꯫ ꯌꯥꯝ ꯊꯤ ꯅꯩꯔꯦ ꯍꯥꯏꯇꯥꯔꯦ꯫ ꯒꯥꯏꯁ, ꯉꯁꯤꯒꯤꯗꯤ ꯃꯇꯥꯡ ꯑꯁꯤꯗ ꯚꯤꯗꯤꯑꯣꯁꯤ ꯂꯣꯏꯁꯤꯜꯂꯒꯦ꯫ ꯌꯥꯝꯅ ꯁꯥꯡꯉꯦꯕ ꯚꯤꯗꯤꯑꯣꯁꯤꯀꯣ꯫ ꯑꯗꯨꯅ ꯌꯥꯝ ꯁꯥꯡꯃꯜꯂꯁꯨ ꯚꯤꯗꯤꯑꯣꯁꯤ ꯃꯌꯥꯝꯅ ꯌꯦꯡꯕ ꯅꯨꯡꯉꯥꯏꯔꯣꯏ꯫ ꯑꯗꯨꯅ ꯉꯁꯤꯒꯤꯗꯤ ꯃꯇꯥꯡ ꯑꯁꯤꯗ ꯚꯤꯗꯤꯑꯣ ꯂꯣꯏꯁꯤꯜꯂꯒꯦ꯫ ꯃꯌꯥꯝ ꯆꯦꯅꯦꯜ ꯑꯁꯤꯗ ꯅꯧꯅ ꯂꯥꯛꯄ ꯑꯣꯏꯔꯒꯗꯤ ꯁꯕꯁꯀ꯭ꯔꯥꯏꯕ ꯇꯧꯗꯦ ꯍꯥꯏꯔꯁꯨ ꯁꯕꯁꯀ꯭ꯔꯥꯏꯕ ꯇꯧꯁꯤꯟꯕꯤꯔꯣ꯫ ꯃꯊꯪ ꯚꯤꯗꯤꯑꯣ ꯅꯨꯡꯉꯥꯏ ꯅꯨꯡꯉꯥꯏꯕ ꯊꯦꯡꯅꯅꯕ꯫ ꯑꯣꯀꯦ꯫